ꯖꯤꯔꯤꯕꯥꯝ ꯗꯤꯁꯇ꯭ꯔꯤꯛꯀꯤ ꯃꯅꯨꯡ ꯆꯟꯅ ꯂꯩꯕ ꯕꯥꯕꯨꯈꯜ ꯈꯨꯜꯒꯤ ꯈꯨꯟꯖꯥꯁꯤꯡ ꯂꯩꯉꯥꯛꯅ ꯃꯤꯠꯌꯦꯡ ꯆꯪꯕꯤꯕ ꯋꯥꯠꯄꯗꯒꯤ ꯑꯋꯥꯕ ꯄꯨꯟꯁꯤ ꯃꯍꯤꯡ ꯑꯃꯗ ꯂꯩꯍꯧꯔꯤ꯫ ꯑꯥꯏꯟꯅ ꯊꯤꯡꯈ꯭ꯔꯕ ꯂꯥꯜꯍꯧꯂꯨꯞ KCP ꯅꯣꯌꯣꯟ ꯒ꯭ꯔꯨꯞꯀꯤ ꯑꯦꯛꯇꯤꯚ ꯀꯥꯗꯔ ꯅꯨꯄꯤ ꯑꯃ ꯉꯔꯥꯡ ꯏꯝꯐꯥꯜ ꯏꯁ ꯀꯃꯥꯟꯗꯣ, ꯋꯨꯃꯦꯟ ꯄꯨꯂꯤꯁ ꯑꯃꯗꯤ 26ꯁꯨꯕ ꯑꯁꯥꯝ ꯔꯥꯏꯐꯜꯁꯀꯤ ꯑꯄꯨꯟꯕ ꯀꯥꯡꯕꯨ ꯑꯃꯅ ꯌꯥꯏꯔꯤꯄꯣꯛ ꯊꯝꯕꯥꯜꯗꯨ ꯃꯥꯔꯀꯦꯠꯇꯒꯤ ꯐꯥꯔꯦ ꯍꯥꯏꯔꯤ꯫ ꯊꯥ ꯑꯁꯤꯒꯤ 21ꯗꯒꯤ 24 ꯐꯥꯎꯕ ꯇꯦꯂꯪꯒꯅꯥꯅ ꯌꯨꯝꯕꯨ ꯑꯣꯏꯗꯨꯅ LB indoor ꯁ꯭ꯇꯦꯗꯤꯌꯝꯗ ꯄꯥꯡꯊꯣꯛꯈꯤꯕ ꯅꯤꯄꯥꯟꯁꯨꯕ AITWF National Traditional Wrestling and Pankration Championship 2019ꯗ ꯃꯅꯤꯄꯨꯔꯅ ꯒꯣꯜꯗ ꯃꯦꯗꯜ 29, ꯁꯤꯜꯚꯔ 14 ꯑꯃꯁꯨꯡ ꯕ꯭ꯔꯣꯟꯖ ꯇꯔꯦꯠ ꯂꯧꯗꯨꯅ ꯑꯍꯥꯟꯕ ꯔꯅꯔꯁ ꯑꯞ ꯃꯤꯡꯊꯣꯜ ꯐꯪꯕ ꯉꯝꯈ꯭ꯔꯦ꯫ ꯑꯁꯥꯝ ꯔꯥꯏꯐꯜꯁꯀꯤ ꯇ꯭ꯔꯨꯞꯁꯤꯡꯅ ꯇꯦꯡꯅꯧꯄꯜꯗ ꯂꯩꯕ ꯃꯣꯕꯥꯏꯜ ꯚꯦꯍꯤꯀꯜ ꯆꯦꯛ ꯄꯣꯁꯇ ꯆꯦꯛ ꯇꯧꯕꯗ ꯅꯨꯄꯥ ꯑꯃꯗꯒꯤ ꯂꯨꯄꯥ ꯀ꯭ꯔꯣꯔ 2 ꯍꯦꯟꯕꯒꯤ ꯃꯃꯜ ꯑꯣꯏꯒꯗꯕ ꯍꯦꯔꯣꯏꯟ ꯄꯦꯀꯦꯠ 50 ꯐꯥꯒꯠꯄ ꯉꯝꯈ꯭ꯔꯦ꯫ IGAR ꯁꯥꯎꯊꯀꯤ ꯂꯨꯆꯤꯡ ꯃꯈꯥꯗ 26ꯁꯨꯕ ꯁꯦꯛꯇꯔ ꯑꯁꯥꯝ ꯔꯥꯏꯐꯜꯁꯀꯤ ꯃꯣꯜꯇꯨ ꯕꯇꯥꯂꯤꯌꯟꯅ ꯐꯥꯏꯁꯥꯖꯥꯡ ꯈꯨꯜꯗ ꯃꯦꯗꯤꯀꯦꯜ ꯀꯥꯎꯟꯁꯦꯂꯤꯡ ꯑꯃꯗꯤ ꯍꯦꯜꯊ ꯆꯦꯛꯑꯞ ꯀꯦꯝꯞ ꯑꯃ ꯄꯥꯡꯊꯣꯛꯈ꯭ꯔꯦ꯫ ꯗꯦꯜꯂꯤ ꯀ꯭ꯋꯤꯔ ꯄ꯭ꯔꯥꯏꯗ ꯀꯃꯤꯇꯤꯅ ꯁꯤꯟꯗꯨꯅ ꯉꯔꯥꯡ ꯗꯦꯜꯂꯤꯗ 12ꯁꯨꯕ ꯗꯦꯜꯂꯤ ꯀ꯭ꯋꯤꯔ ꯄ꯭ꯔꯥꯏꯗ ꯃꯥꯔꯆ ꯆꯠꯈ꯭ꯔꯦ꯫ ꯃꯥꯔꯆ ꯑꯗꯨ ꯆꯍꯤ ꯑꯁꯤꯒꯤ ꯑꯣꯏꯅ ꯂꯣꯛ ꯁꯚꯥꯗ ꯄꯥꯁ ꯇꯧꯈꯤꯕ ꯇ꯭ꯔꯥꯟꯁꯖꯦꯟꯗꯔ ꯕꯤꯜ 2019ꯒꯤ ꯃꯥꯌꯣꯛꯇ ꯑꯣꯏꯈꯤ꯫